ꯍꯧꯈꯤꯕ ꯅꯨꯃꯤꯠꯇ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯑꯥꯏꯟꯅ ꯊꯤꯡꯈ꯭ꯔꯕ ꯂꯥꯜꯍꯧꯂꯨꯞ KCPꯒꯤ ꯀꯗ꯭ꯔꯥ 13 ꯃꯅꯤꯄꯨꯔ ꯄꯨꯂꯤꯁꯅ ꯐꯥꯒꯠꯄ ꯉꯝꯈ꯭ꯔꯦ, ꯂꯣꯏꯅꯅ ꯈꯨꯠꯁꯨ ꯈꯨꯠꯂꯥꯏꯁꯤꯡꯁꯨ ꯔꯤꯀꯚꯔ ꯇꯧꯈ꯭ꯔꯦ꯫ ꯃꯅꯤꯄꯨꯔ ꯄꯨꯂꯤꯁꯅ ꯏꯝꯐꯥꯜ ꯏꯁ ꯗꯤꯁꯇ꯭ꯔꯤꯛꯇ ꯊꯤꯕ ꯍꯨꯝꯕꯒꯤ ꯊꯕꯛ ꯆꯠꯊꯕꯗ ꯃꯟꯇ꯭ꯔꯤꯄꯨꯈ꯭ꯔꯤ ꯕꯖꯥꯔꯗ ꯑꯦꯛꯁꯇꯣꯔꯁꯟ ꯑꯦꯛꯇꯤꯚꯤꯇꯤꯁ ꯆꯠꯊꯕꯅꯤ ꯍꯥꯏꯕ KCP PWGꯒꯤ ꯑꯦꯛꯇꯤꯚ ꯀꯗ꯭ꯔꯥ ꯑꯅꯤ ꯍꯧꯈꯤꯕ ꯅꯨꯃꯤꯠꯇ ꯐꯥꯒꯠꯄ ꯉꯝꯈ꯭ꯔꯦ꯫ ꯃꯤꯑꯣꯏ ꯑꯅꯤ ꯑꯗꯨꯗꯤ ꯁꯟꯗ꯭ꯔꯥꯝꯕꯝ ꯂꯨꯍꯥ ꯃꯤꯇꯩ ꯆꯍꯤ 29 ꯑꯃꯗꯤ ꯅꯣꯡꯊꯣꯝꯕꯝ ꯏꯇꯣꯝꯕꯤ ꯃꯤꯇꯩ ꯆꯍꯤ 35ꯅꯤ ꯍꯥꯏꯔꯤ꯫ ꯃꯈꯣꯏ ꯑꯅꯤꯗꯒꯤ ꯗꯤꯃꯥꯟ ꯂꯦꯇꯔ ꯑꯅꯤ, ꯀꯦꯁ ꯔꯤꯁꯤꯞ ꯅꯣꯠ 16, ꯃꯣꯕꯥꯏꯜ ꯐꯣꯟ ꯑꯍꯨꯝ, ꯂꯨꯄꯥ 2,200 ꯌꯥꯎꯕ ꯋꯥꯂꯦꯠ ꯑꯃ, ID card ꯑꯅꯤ, ꯁ꯭ꯂꯤꯡ ꯕꯦꯒ ꯑꯃ ꯑꯃꯗꯤ ꯑꯦꯛꯇꯤꯚꯥ ꯑꯃ ꯔꯤꯀꯚꯔ ꯇꯧꯈꯤ ꯍꯥꯏꯔꯤ꯫ ꯃꯈꯥ ꯇꯥꯅ ꯀꯛꯆꯤꯡ ꯗꯤꯁꯇ꯭ꯔꯤꯛꯀꯤ ꯕꯤꯖꯣꯏꯄꯨꯔ ꯃꯃꯥꯡ ꯂꯩꯀꯥꯏ ꯑꯃꯗꯤ ꯃꯈꯥ ꯂꯩꯀꯥꯏꯗꯒꯤ ꯂꯥꯜꯍꯧꯂꯨꯞ ꯑꯁꯤꯃꯛꯀꯤ ꯀꯗ꯭ꯔꯥ ꯇꯔꯨꯛ ꯐꯥꯒꯠꯄ ꯉꯝꯈ꯭ꯔꯦ꯫ ꯃꯤꯑꯣꯏꯁꯤꯡ ꯑꯗꯨꯗꯤ ꯃꯣꯏꯔꯥꯡꯊꯦꯝ ꯑꯆꯧꯕ ꯁꯤꯡ ꯆꯍꯤ 43, ꯂꯥꯏꯁ꯭ꯔꯝ ꯃꯪꯂꯦꯝ ꯁꯤꯡ ꯆꯍꯤ 48, ꯂꯩꯁꯥꯡꯊꯦꯝ ꯗꯕꯂꯣ ꯁꯤꯡ ꯆꯍꯤ 37, ꯂꯩꯁꯥꯡꯊꯦꯝ ꯃꯣꯃꯣꯆꯥ ꯁꯤꯡ ꯆꯍꯤ 45, ꯂꯩꯁꯥꯡꯊꯦꯝ ꯔꯣꯍꯤꯠ ꯃꯤꯇꯩ ꯆꯍꯤ 23 ꯑꯃꯗꯤ ꯑꯣꯀ꯭ꯔꯝ ꯆꯥꯎꯕ ꯁꯤꯡ ꯆꯍꯤ 44ꯅꯤ꯫ ꯃꯈꯣꯏꯗꯒꯤ ꯃꯣꯕꯥꯏꯜ ꯐꯣꯟ ꯑꯍꯨꯝ ꯐꯥꯒꯠꯄ ꯉꯝꯂꯦ꯫ ꯊꯥ ꯑꯁꯤꯒꯤ ꯍꯧꯈꯤꯕ ꯇꯥꯔꯤꯛ 17ꯇꯁꯨ ꯂꯥꯜꯍꯧꯂꯨꯞ ꯑꯁꯤꯒꯤ ꯀꯗ꯭ꯔꯥ ꯑꯃ ꯇꯥꯡꯈꯨꯜ ꯑꯦꯚꯦꯅ꯭ꯌꯨꯗꯒꯤ ꯃꯅꯤꯄꯨꯔ ꯄꯨꯂꯤꯁꯅ ꯐꯥꯒꯠꯄ ꯉꯝꯈ꯭ꯔꯦ ꯍꯥꯏꯔꯤ꯫ ꯃꯍꯥꯛ ꯃꯐꯝ ꯑꯗꯨꯗ ꯄꯕ꯭ꯂꯤꯛ ꯁꯣꯞ, ꯕ꯭ꯌꯨꯇꯤ ꯄꯥꯔꯂꯔ, ꯁ꯭ꯄꯥꯁꯤꯡꯗ ꯑꯦꯛꯁꯇꯣꯔꯁꯟ ꯑꯦꯛꯇꯤꯚꯤꯇꯤꯁꯁꯤꯡ ꯆꯠꯊꯕꯗ ꯆꯦꯟꯅꯕ ꯃꯤꯑꯣꯏꯅꯤ ꯍꯥꯏꯔꯤ꯫ ꯃꯍꯥꯛꯀꯤ ꯃꯃꯤꯡ ꯆꯣꯡꯊꯥꯝ ꯁꯁꯤꯀꯥꯟꯇ ꯁꯤꯡ, ꯆꯍꯤ 22꯫ ꯃꯤꯑꯣꯏ ꯑꯁꯤꯗꯒꯤ ꯃꯣꯕꯥꯏꯜ ꯐꯣꯟ ꯑꯃ ꯔꯤꯀꯚꯔ ꯇꯧꯔꯦ ꯍꯥꯏꯔꯤ꯫ ꯂꯣꯏꯅꯅ ꯃꯅꯤꯄꯨꯔ ꯄꯨꯂꯤꯁꯅ ꯊꯥꯡꯃꯩꯕꯟ ꯋꯥꯊꯝ ꯂꯩꯔꯛ ꯀ꯭ꯔꯣꯁꯤꯡꯗꯒꯤ KCP MFLꯒꯤ ꯑꯦꯛꯇꯤꯚ ꯃꯦꯝꯕꯔ ꯑꯍꯨꯝ ꯐꯥꯒꯠꯄ ꯉꯝꯈ꯭ꯔꯦ ꯍꯥꯏꯔꯤ꯫ ꯃꯤꯑꯣꯏꯁꯤꯡ ꯑꯗꯨꯗꯤ ꯒꯣꯇꯤꯃꯌꯨꯝ ꯁ꯭ꯔꯤꯗꯦꯕꯤ ꯗꯦꯕꯤ ꯑꯦꯂꯥꯏꯁ ꯗꯦꯕꯥ ꯑꯦꯂꯥꯏꯁ ꯆꯤꯡꯂꯦꯝꯕꯤ ꯆꯍꯤ 27, ꯑꯕꯨꯖꯝ ꯃꯅꯣꯖ ꯁꯤꯡ ꯑꯦꯂꯥꯏꯁ ꯑꯄꯥꯏꯕꯤ ꯆꯍꯤ 20 ꯑꯃꯗꯤ ꯑꯕꯨꯖꯝ ꯁꯨꯟꯗꯔ ꯁꯤꯡ ꯑꯦꯂꯥꯏꯁ ꯅꯅꯥꯎ ꯆꯍꯤ 28ꯅꯤ꯫ ꯃꯈꯣꯏꯗꯒꯤ ꯃꯦꯒꯥꯖꯤꯟ ꯌꯥꯎꯅ 9mm pistol ꯑꯃ, ꯃꯦꯒꯥꯖꯤꯟ ꯌꯥꯎꯅ 32 ꯄꯤꯁꯇꯣꯜ ꯑꯃ, ꯂꯥꯏꯚ ꯔꯥꯎꯟ ꯑꯦꯃꯨꯅꯤꯁꯟ 10, ꯃꯣꯕꯥꯏꯜ ꯍꯦꯟꯗꯁꯦꯠ ꯑꯍꯨꯝ ꯑꯃꯗꯤ ꯇꯨ ꯋꯤꯂꯔ ꯑꯃ ꯐꯥꯒꯠꯄ ꯉꯝꯈꯤꯕꯅꯤ ꯑꯃꯁꯨꯡ SLR rifle ꯑꯅꯤ, ꯃꯦꯒꯥꯖꯤꯟ ꯌꯥꯎꯅ ꯏꯟꯁꯥꯁ ꯔꯥꯏꯐꯜ ꯑꯃ, 5.56 ꯂꯥꯏꯚ ꯑꯦꯃꯨꯅꯤꯁꯟ ꯃꯉꯥ ꯕꯣꯡꯕꯥꯜ ꯈꯨꯂꯦꯟ ꯚꯤꯂꯦꯖꯇꯒꯤ ꯃꯅꯤꯄꯨꯔ ꯄꯨꯂꯤꯁꯅ ꯐꯥꯒꯠꯄ ꯉꯝꯈ꯭ꯔꯦ ꯍꯥꯏꯔꯤ꯫ ꯍꯧꯈꯤꯕ ꯅꯨꯃꯤꯠꯇ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯑꯥꯏꯟꯅ ꯊꯤꯡꯈ꯭ꯔꯕ ꯂꯥꯜꯍꯧꯂꯨꯞ KCPꯒꯤ ꯀꯗ꯭ꯔꯥ 13 ꯃꯅꯤꯄꯨꯔ ꯄꯨꯂꯤꯁꯅ ꯐꯥꯒꯠꯄ ꯉꯝꯈ꯭ꯔꯦ, ꯂꯣꯏꯅꯅ ꯈꯨꯠꯁꯨ ꯈꯨꯠꯂꯥꯏꯁꯤꯡꯁꯨ ꯔꯤꯀꯚꯔ ꯇꯧꯈ꯭ꯔꯦ꯫ ꯃꯅꯤꯄꯨꯔ ꯄꯨꯂꯤꯁꯅ ꯏꯝꯐꯥꯜ ꯏꯁ ꯗꯤꯁꯇ꯭ꯔꯤꯛꯇ ꯊꯤꯕ ꯍꯨꯝꯕꯒꯤ ꯊꯕꯛ ꯆꯠꯊꯕꯗ ꯃꯟꯇ꯭ꯔꯤꯄꯨꯈ꯭ꯔꯤ ꯕꯖꯥꯔꯗ ꯑꯦꯛꯁꯇꯣꯔꯁꯟ ꯑꯦꯛꯇꯤꯚꯤꯇꯤꯁ ꯆꯠꯊꯕꯅꯤ ꯍꯥꯏꯕ KCP PWGꯒꯤ ꯑꯦꯛꯇꯤꯚ ꯀꯗ꯭ꯔꯥ ꯑꯅꯤ ꯍꯧꯈꯤꯕ ꯅꯨꯃꯤꯠꯇ ꯐꯥꯒꯠꯄ ꯉꯝꯈ꯭ꯔꯦ꯫ ꯃꯤꯑꯣꯏ ꯑꯅꯤ ꯑꯗꯨꯗꯤ ꯁꯟꯖ꯭ꯔꯥꯝꯕꯝ ꯂꯨꯍꯥ ꯃꯤꯇꯩ ꯆꯍꯤ 29 ꯑꯃꯗꯤ ꯅꯣꯡꯊꯣꯝꯕꯝ ꯏꯇꯣꯝꯕꯤ ꯃꯤꯇꯩ ꯆꯍꯤ 35ꯅꯤ ꯍꯥꯏꯔꯤ꯫ ꯃꯈꯣꯏ ꯑꯅꯤꯗꯒꯤ ꯗꯤꯃꯥꯟ ꯂꯦꯇꯔ ꯑꯅꯤ, ꯀꯦꯁ ꯔꯤꯁꯤꯞ ꯅꯣꯠ 16, ꯃꯣꯕꯥꯏꯜ ꯐꯣꯟ ꯑꯍꯨꯝ, ꯂꯨꯄꯥ 2,200 ꯌꯥꯎꯕ ꯋꯥꯂꯦꯠ ꯑꯃ, ID card ꯑꯅꯤ, ꯁ꯭ꯂꯤꯡ ꯕꯦꯒ ꯑꯃ ꯑꯃꯗꯤ ꯑꯦꯛꯇꯤꯚꯥ ꯑꯃ ꯔꯤꯀꯚꯔ ꯇꯧꯈꯤ ꯍꯥꯏꯔꯤ꯫ ꯃꯈꯥ ꯇꯥꯅ ꯀꯛꯆꯤꯡ ꯗꯤꯁꯇ꯭ꯔꯤꯛꯀꯤ ꯕꯤꯖꯣꯏꯄꯨꯔ ꯃꯃꯥꯡ ꯂꯩꯀꯥꯏ ꯑꯃꯗꯤ ꯃꯈꯥ ꯂꯩꯀꯥꯏꯗꯒꯤ ꯂꯥꯜꯍꯧꯂꯨꯞ ꯑꯁꯤꯃꯛꯀꯤ ꯀꯗ꯭ꯔꯥ ꯇꯔꯨꯛ ꯐꯥꯒꯠꯄ ꯉꯝꯈ꯭ꯔꯦ꯫ ꯃꯤꯑꯣꯏꯁꯤꯡ ꯑꯗꯨꯗꯤ ꯃꯣꯏꯔꯥꯡꯊꯦꯝ ꯑꯆꯧꯕ ꯁꯤꯡ ꯆꯍꯤ 43, ꯂꯥꯏꯁ꯭ꯔꯝ ꯃꯪꯂꯦꯝ ꯁꯤꯡ ꯆꯍꯤ 48, ꯂꯩꯁꯥꯡꯊꯦꯝ ꯗꯕꯂꯣ ꯁꯤꯡ ꯆꯍꯤ 37, ꯂꯩꯁꯥꯡꯊꯦꯝ ꯃꯣꯃꯣꯆꯥ ꯁꯤꯡ ꯆꯍꯤ 45, ꯂꯩꯁꯥꯡꯊꯦꯝ ꯔꯣꯍꯤꯠ ꯃꯤꯇꯩ ꯆꯍꯤ 23 ꯑꯃꯗꯤ ꯑꯣꯀ꯭ꯔꯝ ꯆꯥꯎꯕ ꯁꯤꯡ ꯆꯍꯤ 44ꯅꯤ꯫ ꯃꯈꯣꯏꯗꯒꯤ ꯃꯣꯕꯥꯏꯜ ꯐꯣꯟ ꯑꯍꯨꯝ ꯐꯥꯒꯠꯄ ꯉꯝꯂꯦ꯫ ꯊꯥ ꯑꯁꯤꯒꯤ ꯍꯧꯈꯤꯕ ꯇꯥꯔꯤꯛ 17ꯇꯁꯨ ꯂꯥꯜꯍꯧꯂꯨꯞ ꯑꯁꯤꯒꯤ ꯀꯗ꯭ꯔꯥ ꯑꯃ ꯇꯥꯡꯈꯨꯜ ꯑꯦꯚꯦꯅ꯭ꯌꯨꯗꯒꯤ ꯃꯅꯤꯄꯨꯔ ꯄꯨꯂꯤꯁꯅ ꯐꯥꯒꯠꯄ ꯉꯝꯈ꯭ꯔꯦ ꯍꯥꯏꯔꯤ꯫ ꯃꯍꯥꯛ ꯃꯐꯝ ꯑꯗꯨꯗ ꯄꯕ꯭ꯂꯤꯛ ꯁꯣꯞ, ꯕ꯭ꯌꯨꯇꯤ ꯄꯥꯔꯂꯔ, ꯁ꯭ꯄꯥꯁꯤꯡꯗ ꯑꯦꯛꯁꯇꯣꯔꯁꯟ ꯑꯦꯛꯇꯤꯚꯤꯇꯤꯁꯁꯤꯡ ꯆꯠꯊꯕꯗ ꯆꯦꯟꯅꯕ ꯃꯤꯑꯣꯏꯅꯤ ꯍꯥꯏꯔꯤ꯫ ꯃꯍꯥꯛꯀꯤ ꯃꯃꯤꯡ ꯆꯣꯡꯊꯥꯝ ꯁꯁꯤꯀꯥꯟꯇ ꯁꯤꯡ, ꯆꯍꯤ 22꯫ ꯃꯤꯑꯣꯏ ꯑꯁꯤꯗꯒꯤ ꯃꯣꯕꯥꯏꯜ ꯐꯣꯟ ꯑꯃ ꯔꯤꯀꯚꯔ ꯇꯧꯔꯦ ꯍꯥꯏꯔꯤ꯫ ꯂꯣꯏꯅꯅ ꯃꯅꯤꯄꯨꯔ ꯄꯨꯂꯤꯁꯅ ꯊꯥꯡꯃꯩꯕꯟ ꯋꯥꯊꯝ ꯂꯩꯔꯛ ꯀ꯭ꯔꯣꯁꯤꯡꯗꯒꯤ KCP MFLꯒꯤ ꯑꯦꯛꯇꯤꯚ ꯃꯦꯝꯕꯔ ꯑꯍꯨꯝ ꯐꯥꯒꯠꯄ ꯉꯝꯈ꯭ꯔꯦ ꯍꯥꯏꯔꯤ꯫ ꯃꯤꯑꯣꯏꯁꯤꯡ ꯑꯗꯨꯗꯤ ꯒꯣꯇꯤꯃꯌꯨꯝ ꯁ꯭ꯔꯤꯗꯦꯕꯤ ꯗꯦꯕꯤ ꯑꯦꯂꯥꯏꯁ ꯗꯦꯕꯥ ꯑꯦꯂꯥꯏꯁ ꯆꯤꯡꯂꯦꯝꯕꯤ ꯆꯍꯤ 27, ꯑꯕꯨꯖꯝ ꯃꯅꯣꯖ ꯁꯤꯡ ꯑꯦꯂꯥꯏꯁ ꯑꯄꯥꯏꯕꯤ ꯆꯍꯤ 20 ꯑꯃꯗꯤ ꯑꯕꯨꯖꯝ ꯁꯨꯟꯗꯔ ꯁꯤꯡ ꯑꯦꯂꯥꯏꯁ ꯅꯅꯥꯎ ꯆꯍꯤ 28ꯅꯤ꯫ ꯃꯈꯣꯏꯗꯒꯤ ꯃꯦꯒꯥꯖꯤꯟ ꯌꯥꯎꯅ 9 MM ꯄꯤꯁꯇꯣꯜ ꯑꯃ, ꯃꯦꯒꯥꯖꯤꯟ ꯌꯥꯎꯅ 32 ꯄꯤꯁꯇꯣꯜ ꯑꯃ, ꯂꯥꯏꯚ ꯔꯥꯎꯟ ꯑꯦꯃꯨꯅꯤꯁꯟ 10, ꯃꯣꯕꯥꯏꯜ ꯍꯦꯟꯗꯁꯦꯠ ꯑꯍꯨꯝ ꯑꯃꯗꯤ ꯇꯨ ꯋꯤꯂꯔ ꯑꯃ ꯐꯥꯒꯠꯄ ꯉꯝꯈꯤꯕꯅꯤ ꯑꯃꯁꯨꯡ SLR rifle ꯑꯅꯤ, ꯃꯦꯒꯥꯖꯤꯟ ꯌꯥꯎꯅ ꯏꯟꯁꯥꯁ ꯔꯥꯏꯐꯜ ꯑꯃ, 5.56 ꯂꯥꯏꯚ ꯑꯦꯃꯨꯅꯤꯁꯟ ꯃꯉꯥ ꯕꯣꯡꯕꯥꯜ ꯈꯨꯂꯦꯟ ꯚꯤꯂꯦꯖꯇꯒꯤ ꯃꯅꯤꯄꯨꯔ ꯄꯨꯂꯤꯁꯅ ꯐꯥꯒꯠꯄ ꯉꯝꯈ꯭ꯔꯦ ꯍꯥꯏꯔꯤ꯫